ꯍꯌꯦꯡ ꯑꯁꯤ ꯇꯥꯡ 26 ꯑꯩꯈꯣꯏ ꯑꯥꯎꯇꯔ ꯃꯅꯤꯄꯨꯔ 18ꯁꯨꯕ ꯂꯣꯛ ꯁꯚꯥ ꯏꯂꯦꯛꯁꯟꯒꯤ ꯃꯤꯈꯜ ꯄꯥꯡꯊꯣꯛꯄꯤꯒꯗꯕꯅꯤ꯫ ꯃꯔꯨꯑꯣꯏꯅ ꯍꯟꯗꯛꯀꯤ ꯂꯣꯛ ꯁꯚꯥ ꯏꯂꯦꯛꯁꯟꯁꯤ ꯑꯩꯈꯣꯏ ꯃꯃꯥꯡꯗ ꯑꯍꯥꯟꯕ ꯐꯥꯔꯁ ꯐꯦꯖꯀꯤ ꯇꯥꯡ 19ꯗ ꯄꯥꯡꯊꯣꯛꯈꯤꯕ ꯏꯟꯅꯔ ꯃꯅꯤꯄꯨꯔꯒꯤ ꯄꯥꯔꯂꯤꯌꯥꯃꯦꯟꯇꯔꯤ ꯀꯣꯟꯁꯇꯤꯇ꯭ꯋꯦꯟꯁꯤ ꯑꯃꯗꯤ ꯑꯥꯎꯇꯔꯒꯤ ꯁꯔꯨꯛ ꯈꯔ ꯄꯥꯡꯊꯣꯛꯈꯤꯕꯗꯨꯗ ꯌꯥꯝꯅ ꯀꯥ ꯍꯦꯟꯕ ꯑꯩꯈꯣꯏꯒꯤ ꯊꯣꯛꯍꯟꯅꯤꯡꯗꯕ, ꯑꯟꯗꯦꯃꯣꯀ꯭ꯔꯦꯇꯤꯛ ꯑꯣꯏꯕ, ꯑꯟꯗꯤꯖꯥꯏꯔꯦꯕꯜ ꯑꯣꯏꯕ ꯑꯗꯨꯒꯨꯝꯕ ꯑꯩꯈꯣꯏꯒꯤ ꯑꯦꯛꯁ ꯑꯣꯐ ꯚꯥꯏꯂꯦꯟꯁ ꯍꯥꯏꯕ ꯇꯥꯔꯦ, ꯃꯗꯨꯒꯨꯝꯕ ꯃꯌꯥꯝ ꯑꯃ ꯑꯩꯈꯣꯏ ꯊꯣꯛꯄ ꯊꯦꯡꯅꯈꯤ꯫ ꯌꯥꯝꯅ ꯃꯗꯨ ꯃꯌꯥꯝ ꯈꯨꯗꯤꯡꯃꯛꯅꯁꯨ ꯑꯩꯈꯣꯏꯅ ꯄ꯭ꯔꯦꯁꯇ, ꯑꯗꯒꯤ ꯑꯩꯈꯣꯏꯒꯤ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯗ ꯐꯣꯡꯗꯣꯛꯅꯔꯛꯄ, ꯁꯣꯁꯤꯌꯦꯜ ꯃꯦꯗꯤꯌꯥꯗ ꯚꯥꯏꯔꯦꯜ ꯆꯠꯈꯤꯕ ꯚꯤꯗꯤꯑꯣ ꯀꯌꯥꯗ ꯃꯌꯥꯝꯅ ꯍꯦꯟꯅ ꯎꯕꯤꯔꯕꯗꯨꯅꯤ꯫ ꯐꯣꯡꯗꯣꯛꯅꯈꯤꯕ ꯃꯣꯠꯁꯤꯡꯗꯁꯨ ꯑꯩꯈꯣꯏꯒꯤ ꯌꯥꯝꯅ ꯑꯟꯄ꯭ꯔꯦꯁꯤꯗꯦꯟꯇꯦꯠ ꯑꯣꯏꯕ ꯍꯥꯏꯕ ꯇꯥꯔꯦ, ꯃꯃꯥꯡ ꯃꯃꯥꯡꯗ ꯊꯣꯛꯈꯤꯕ ꯑꯩꯈꯣꯏꯒꯤ ꯂꯣꯛ ꯁꯚꯥ ꯏꯂꯦꯛꯁꯟꯁꯤꯡꯗ ꯊꯣꯛꯈꯤꯗꯕ ꯃꯑꯣꯡꯗ ꯌꯥꯝ ꯀꯥ ꯍꯦꯟꯕ ꯑꯦꯛꯁ ꯑꯣꯐ ꯚꯥꯏꯂꯦꯟꯁ, ꯌꯥꯝꯅ ꯑꯟꯗꯦꯃꯣꯀ꯭ꯔꯦꯇꯤꯛ ꯑꯣꯏꯕ ꯑꯗꯨꯝꯕ ꯀꯌꯥ ꯊꯦꯡꯅꯈꯤ꯫ ꯍꯥꯏꯔꯤꯕꯁꯤꯡ ꯊꯣꯛꯏꯕꯁꯤ ꯑꯩꯈꯣꯏꯅ MPCC ꯁꯥꯏꯠꯇꯒꯤ ꯍꯟꯖꯤꯟ ꯍꯟꯖꯤꯟꯅ ꯑꯩꯈꯣꯏ ꯏꯂꯦꯛꯁꯟ ꯀꯃꯤꯁꯟ ꯑꯣꯐ ꯏꯟꯗꯤꯌꯥꯗꯁꯨ, ꯃꯅꯤꯄꯨꯔꯒꯤ ꯑꯩꯈꯣꯏꯒꯤ ꯆꯤꯐ ꯏꯂꯦꯛꯇꯣꯔꯦꯜ ꯑꯣꯐꯤꯁꯔ ꯃꯅꯤꯄꯨꯔ ꯂꯝꯐꯦꯜꯗ ꯐꯝꯕꯁꯤꯗꯁꯨ ꯍꯟꯖꯤꯟ ꯍꯟꯖꯤꯟ ꯑꯩꯈꯣꯏ ꯃꯥꯡꯖꯧꯅꯅ ꯑꯦꯄ꯭ꯂꯤꯀꯦꯁꯟ ꯀꯌꯥ ꯑꯃꯁꯨ ꯑꯩꯈꯣꯏ ꯃꯃꯥꯡꯗ ꯊꯥꯈꯤꯕꯅꯤ꯫ ꯃꯁꯤꯒꯨꯝꯕꯁꯤꯒꯤ ꯊꯣꯔꯛꯅꯕꯒꯤ ꯆꯤꯡꯅꯅꯤꯡꯉꯥꯏ ꯑꯣꯏꯕ ꯃꯌꯥꯝ ꯑꯃ ꯂꯩ ꯍꯥꯏꯗꯅ ꯍꯥꯏꯅ ꯍꯥꯏꯅ ꯑꯩꯈꯣꯏ ꯃꯗꯨ ꯊꯣꯛꯈꯤꯕ ꯃꯌꯥꯝꯗꯨ ꯑꯩꯈꯣꯏ ꯍꯦꯟꯅ ꯊꯦꯡꯅꯈ꯭ꯔꯦ꯫ This kind of undemocratic, undesirable acts of violence should not be allowed to happen again in the second phase of Outer Manipur Lok Sabha election. ꯃꯁꯤꯅꯤ ꯑꯩꯈꯣꯏꯅ ꯑꯦꯝꯐꯁꯥꯏꯖ ꯇꯧꯖꯅꯤꯡꯉꯤꯕꯁꯦ꯫ ꯃꯁꯤ ꯑꯩꯈꯣꯏ ꯍꯧꯖꯤꯛ ꯍꯧꯖꯤꯛ ꯑꯩꯈꯣꯏꯒꯤ ꯀꯣꯡꯒ꯭ꯔꯦꯁ ꯄꯥꯔꯇꯤꯒꯤ, INCꯒꯤ ꯃꯅꯤꯄꯨꯔꯒꯤ ꯑꯩꯈꯣꯏꯒꯤ ꯑꯣꯐꯤꯁ ꯕꯦꯔꯔ ꯀꯌꯥ, ꯑꯗꯒꯤ MLAꯁꯤꯡ, ꯑꯣꯅꯔꯦꯕꯜ MLAꯁꯤꯡ ꯖꯤꯔꯤꯕꯥꯝꯗ ꯑꯩꯈꯣꯏ ꯂꯩꯔꯤ꯫ ꯑꯗ ꯃꯈꯣꯏꯅ ꯆꯠꯂꯨꯕ ꯃꯇꯝꯗ ꯑꯩꯈꯣꯏ ꯃꯤꯌꯥꯝꯗꯒꯤ, ꯑꯩꯈꯣꯏ ꯀꯣꯡꯒ꯭ꯔꯦꯁꯀꯤ ꯋꯥꯔꯀꯔꯁꯤꯡꯗꯒꯤ ꯂꯥꯛꯄ ꯑꯩꯈꯣꯏ ꯑꯗꯨꯒꯨꯝꯕ ꯀꯝꯄ꯭ꯂꯦꯟꯁ ꯀꯌꯥ ꯑꯃ ꯊꯦꯡꯅꯔꯛꯄ, ꯃꯗꯨꯅ ꯃꯔꯝ ꯑꯣꯏꯔꯦ ꯍꯥꯏꯔꯒ ꯑꯩꯈꯣꯏꯒꯤ ꯏꯂꯦꯛꯁꯟ ꯑꯦꯖꯦꯟ, INCꯒꯤ ꯀꯦꯟꯗꯤꯗꯦꯠ ꯑꯩꯈꯣꯏꯒꯤ ꯑꯜꯐ꯭ꯔꯦꯗ, ꯃꯥꯒꯤ ꯏꯂꯦꯛꯁꯟ ꯑꯦꯖꯦꯟ ꯖꯣꯟ ꯄꯥꯃꯩꯅ ꯑꯩꯈꯣꯏꯒꯤ ꯆꯤꯐ ꯏꯂꯦꯛꯇꯣꯔꯦꯜ ꯑꯣꯐꯤꯁꯇ ꯉꯁꯤꯃꯛ ꯑꯩꯈꯣꯏ ꯑꯦꯄ꯭ꯂꯤꯀꯦꯁꯟ ꯑꯃꯁꯨ ꯄꯤꯁꯤꯟꯈꯤꯕ ꯂꯩꯔꯦ꯫ ꯃꯁꯤꯗ ꯑꯩꯈꯣꯏꯅ ꯍꯥꯏꯖꯔꯤꯕꯁꯤ ꯑꯩꯈꯣꯏ ꯏꯂꯦꯛꯁꯟ ꯀꯃꯤꯁꯟꯅ ꯑꯩꯈꯣꯏꯒꯤ ꯇꯥꯏꯝꯂꯤ ꯀꯩꯅꯣꯁꯤ ꯑꯩꯈꯣꯏꯒꯤ ꯁ꯭ꯇꯦꯞꯁ ꯂꯧꯈꯠꯄꯤꯌꯨ, so as not to repeat those undemocratic and undesirable acts of violence ꯃꯗꯨ ꯊꯣꯛꯇꯅꯅꯕꯒꯤꯗꯃꯛꯇ ꯑꯩꯈꯣꯏꯅ ꯃꯥꯡꯖꯧꯅꯅ ꯑꯃꯨꯛꯀ ꯍꯟꯅ ꯑꯩꯈꯣꯏ ꯔꯤꯄꯤꯠ ꯇꯧꯖꯔꯤꯕꯅꯤ, ꯃꯗꯨ ꯔꯤꯏꯇꯔꯦꯠ ꯇꯧꯖꯔꯤꯕꯅꯤ, ꯃꯗꯨ ꯊꯣꯛꯍꯟꯕꯤꯒꯅꯨ ꯍꯥꯏꯗꯅ꯫ ꯃꯗꯨꯒꯤ ꯑꯩꯈꯣꯏ ꯑꯦꯄ꯭ꯂꯤꯀꯦꯁꯟ ꯑꯁꯤ ꯃꯔꯨꯑꯣꯏꯅ ꯑꯩꯈꯣꯏ ꯖꯤꯔꯤꯕꯥꯝꯒꯤ 40 ꯖꯤꯔꯤꯕꯥꯝ ꯑꯦꯁꯦꯝꯕ꯭ꯂꯤ ꯀꯣꯟꯁꯇꯤꯇꯨꯋꯦꯟꯁꯤꯗ ꯃꯁꯤꯒꯤꯁꯤ ꯑꯩꯈꯣꯏ ꯇꯣꯉꯥꯟ ꯇꯣꯉꯥꯟꯕ ꯄꯣꯂꯤꯡ ꯁ꯭ꯇꯦꯁꯟꯁ ꯍꯥꯏꯕ ꯇꯥꯔꯦ, ꯍꯥꯏꯔꯤꯕ ꯖꯤꯔꯤꯕꯥꯝꯒꯤ ꯑꯦꯁꯦꯝꯕ꯭ꯂꯤ ꯀꯣꯟꯁꯇꯤꯇꯨꯋꯦꯟꯁꯤꯗ ꯂꯩꯔꯤꯕ ꯄꯣꯂꯤꯡ ꯁ꯭ꯇꯦꯁꯟꯁꯤꯡ ꯑꯁꯦ ꯃꯁꯤꯗ ꯑꯈꯟꯅꯕ ꯁ꯭ꯄꯦꯁꯦꯜ ꯑꯩꯈꯣꯏꯒꯤ ꯁꯦꯀꯨꯔꯤꯇꯤ ꯃꯦꯖꯔꯁ ꯂꯧꯈꯠꯄꯤꯌꯨ ꯍꯥꯏꯕ ꯃꯗꯨꯒꯤ ꯑꯩꯈꯣꯏꯅ ꯏꯂꯦꯛꯁꯟ ꯀꯃꯤꯁꯟꯗ ꯑꯩꯈꯣꯏ ꯆꯤꯐ ꯏꯂꯦꯛꯇꯣꯔꯦꯜ ꯑꯣꯐꯤꯁꯥꯔꯗ ꯑꯩꯈꯣꯏ ꯏꯂꯦꯛꯁꯟ ꯑꯦꯖꯦꯟꯠꯅ ꯊꯥꯈꯤꯕꯁꯨ ꯂꯩꯔꯦ꯫ ꯃꯔꯝ ꯑꯁꯤꯅ ꯌꯥꯝꯅ ꯐꯖꯈ꯭ꯔꯕ ꯏꯟꯗꯤꯌꯥꯒꯤ ꯗꯦꯃꯣꯀ꯭ꯔꯦꯁꯤ, ꯈ꯭ꯋꯥꯏꯗꯒꯤ ꯑꯩꯈꯣꯏꯒꯤ ꯂꯥꯔꯖꯦꯁ ꯗꯦꯃꯣꯀ꯭ꯔꯦꯁꯤꯅꯤ ꯍꯥꯏꯗꯅ ꯑꯩꯈꯣꯏꯅ ꯄ꯭ꯔꯤꯊꯤꯕꯤꯗ ꯆꯥꯎꯊꯣꯛꯆꯔꯤꯕ ꯑꯁꯤꯒꯨꯝꯕ ꯂꯩꯕꯥꯛ ꯑꯁꯤꯗ ꯄꯥꯡꯊꯣꯛꯂꯤꯕ ꯁꯔꯨꯛ ꯑꯃ ꯑꯣꯏꯅ ꯃꯅꯤꯄꯨꯔꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇꯨꯋꯦꯟꯁꯤꯒꯤꯁꯨ ꯑꯩꯈꯣꯏ ꯍꯌꯦꯡ ꯇꯥꯡ 26ꯇ ꯄꯥꯡꯊꯣꯛꯀꯗꯧꯔꯤꯕ ꯑꯁꯤꯗ ꯑꯩꯈꯣꯏꯒꯤ ꯗꯦꯃꯣꯀ꯭ꯔꯦꯁꯤꯒꯤ ꯑꯁꯦꯡꯕ ꯃꯗꯨꯒꯤ ꯇꯔꯨ ꯇꯔꯨꯕ ꯑꯗꯨꯒꯨꯝꯕ ꯐꯖꯕ ꯃꯁꯛ ꯑꯗꯨ ꯑꯣꯏꯍꯟꯖꯅꯤꯡꯉꯤ꯫ ꯍꯥꯟꯅ ꯑꯩꯈꯣꯏꯒꯤ ꯃꯃꯥꯡ ꯃꯃꯥꯡꯗꯁꯨ ꯑꯩꯈꯣꯏ ꯐꯣꯡꯗꯣꯛꯆꯈꯤꯕ ꯂꯩꯔꯦ꯫ ꯑꯩꯈꯣꯏꯒꯤ ꯃꯅꯤꯄꯨꯔꯒꯤ ꯑꯩꯈꯣꯏꯒꯤ ꯌꯥꯝꯅ ꯏꯖꯠ ꯃꯥꯡꯒꯗꯧꯕ ꯃꯑꯣꯡꯗ ꯑꯩꯈꯣꯏꯒꯤ ꯊꯣꯛꯍꯟꯅꯤꯡꯗꯕ ꯊꯧꯗꯣꯛ ꯀꯌꯥ, ꯑꯟꯗꯦꯃꯣꯀ꯭ꯔꯦꯇꯤꯛ ꯑꯣꯏꯕ ꯁꯤꯟꯁ ꯀꯌꯥ ꯑꯃ ꯑꯩꯈꯣꯏ ꯑꯍꯥꯟꯕ ꯑꯩꯈꯣꯏꯒꯤ ꯏꯟꯅꯔ ꯃꯅꯤꯄꯨꯔ ꯄꯥꯔꯂꯤꯌꯥꯃꯦꯟꯇꯔꯤꯗ ꯊꯣꯛꯈꯤꯕꯗꯣ, ꯃꯗꯨ ꯑꯃꯨꯛ ꯍꯟꯅ ꯃꯗꯨ ꯑꯩꯈꯣꯏ ꯔꯤꯄꯤꯠ ꯇꯧꯍꯟꯕꯤꯗꯅꯕ ꯑꯩꯈꯣꯏ ꯆꯤꯐ ꯏꯂꯦꯛꯇꯣꯔꯦꯜ ꯑꯣꯐꯤꯁꯥꯔꯗ ꯑꯩꯈꯣꯏ ꯑꯄꯤꯜ ꯇꯧꯖꯕꯅꯤ꯫